ꯃꯌꯥꯝ, ꯉꯁꯤꯗꯤ ꯑꯩꯈꯣꯏꯒꯤ ꯍꯛꯆꯥꯡꯗ ꯌꯥꯝꯅ ꯀꯥꯟꯅꯕ ꯀꯥꯔꯣꯠ ꯑꯈꯥꯕꯤꯁꯦ ꯆꯥꯕꯗ ꯑꯩꯈꯣꯏꯅ ꯁꯨꯒꯔꯗ ꯈꯪꯗꯦ, ꯕ꯭ꯂꯗ ꯄ꯭ꯔꯦꯁꯔꯗ ꯈꯪꯗꯦ, ꯑꯩꯈꯣꯏꯗꯤ ꯃꯤꯇꯩꯒꯤꯗꯤ ꯂꯣꯛ ꯈꯨꯔꯁꯨ ꯑꯔꯨꯝ ꯍꯧꯔꯁꯨ ꯀꯥꯔꯣꯠ ꯑꯈꯥꯕꯤꯁꯦ ꯆꯥꯗ꯭ꯔꯗꯣ, ꯑꯗꯨꯒꯤ ꯑꯥꯏꯇꯦꯝꯗꯣ ꯑꯣꯏꯅ ꯄꯣꯔꯛꯑꯦ꯫ ꯀꯥꯔꯣꯠ ꯑꯈꯥꯕꯤꯁꯦ ꯈꯔ ꯁꯤꯗ ꯂꯩꯔꯦꯀꯣ꯫ ꯑꯗꯨꯗꯣ ꯑꯩꯅ ꯑꯁꯤ ꯀꯥꯔꯣꯠ ꯑꯈꯥꯕꯤꯁꯦ ꯑꯩ ꯁꯦꯡꯅ ꯆꯥꯝꯗꯣꯛꯑꯒ ꯊꯝꯃꯕꯅꯦꯕꯀꯣ꯫ ꯁꯦꯡꯅ ꯆꯥꯝꯗꯣꯛꯑꯒ ꯁꯤ ꯀꯥꯔꯣꯠ ꯑꯈꯥꯕꯤꯁꯦ ꯑꯩꯅ ꯂꯣꯏꯅ ꯁꯤꯒ ꯃꯌꯥꯏꯗ ꯁꯦꯝꯗꯣꯛꯑꯦꯕꯀꯣ꯫ ꯑꯗꯣ ꯃꯀꯨꯁꯦ ꯈꯣꯛꯑꯁꯨ ꯌꯥꯏ, ꯈꯣꯛꯇ꯭ꯔꯁꯨ ꯌꯥꯏ꯫ ꯑꯩꯗꯤ ꯈꯣꯛꯇ꯭ꯔꯦꯀꯣ꯫ ꯑꯁꯦ ꯈꯣꯛꯑꯁꯨ ꯈꯣꯛꯇ꯭ꯔꯁꯨ ꯌꯥꯕꯅꯤꯅ ꯑꯁꯨꯃꯥꯏꯅ ꯇꯧꯔ, ꯑꯁꯤꯅ ꯈꯔ ꯆꯥꯎꯔꯦ ꯍꯥꯏꯅ ꯑꯩꯅ ꯀꯥꯔꯣꯠ ꯑꯈꯥꯕꯤ ꯁꯦꯝꯅ ꯄꯤꯁ ꯑꯍꯨꯝ ꯊꯣꯛꯑꯦꯕꯀꯣ꯫ ꯑꯁꯨꯃꯥꯏꯅ ꯇꯧꯔꯒ ꯑꯩ ꯂꯣꯏꯅ ꯁꯦꯝꯃꯦ ꯑꯍꯥꯟꯕꯗ ꯀꯥꯔꯣꯠ ꯑꯈꯥꯕꯤꯁꯦ꯫ ꯑꯗꯨꯒ ꯁꯤꯒ ꯑꯩꯅ ꯏꯁꯤꯡꯒꯤ ꯁꯣꯁꯄꯦꯟ ꯑꯃ ꯂꯧꯔꯒ ꯒ꯭ꯌꯥꯁ ꯃꯊꯛꯇ ꯊꯥꯡꯒꯠꯂꯦꯕꯀꯣ꯫ ꯑꯗꯨꯒ ꯀꯥꯔꯣꯠ ꯑꯈꯥꯕꯤꯁꯦ ꯂꯣꯏꯅ ꯁꯤꯗ ꯍꯥꯞꯆꯜꯂꯦꯀꯣ꯫ ꯍꯥꯞꯆꯜꯂꯒ ꯑꯩ ꯐꯨꯠꯇꯣꯏꯅꯦꯕꯁꯦ, ꯑꯩꯈꯣꯏ ꯃꯤꯅꯤꯠ 10ꯒꯨꯝꯕ ꯐꯨꯠꯇꯣꯏꯅꯦꯕ꯫ ꯀꯥꯔꯣꯠ ꯑꯈꯥꯕꯤꯁꯦ ꯃꯨꯟꯕ ꯐꯥꯎꯒꯤ ꯐꯨꯠꯇ, ꯃꯨꯜꯂꯦ ꯍꯥꯏꯅ ꯄꯨꯔꯥ ꯀꯤꯟꯊꯕꯗꯣ ꯑꯗꯨꯃꯥꯏꯅ ꯅꯠꯇꯦꯕꯀꯣ꯫ ꯃꯨꯟꯕ ꯐꯥꯎ ꯐꯨꯠꯇꯣꯏꯅꯦ꯫ ꯑꯗꯨꯒ ꯑꯩ ꯍꯧꯖꯤꯛ ꯑꯁꯤꯁꯦ ꯊꯨꯝꯒꯤ ꯈꯤꯇꯪ ꯍꯥꯞꯆꯟꯒꯦ, ꯊꯨꯝꯒꯤ ꯔꯣꯁꯇꯣ ꯃꯊꯧ ꯇꯥꯏꯅꯀꯣ꯫ ꯑꯗꯨꯅ ꯊꯨꯝꯁꯦ ꯈꯔ ꯍꯥꯞꯆꯜꯂꯦ ꯁꯤꯗ꯫ ꯊꯨꯝꯁꯦ ꯍꯥꯞꯆꯜꯂꯒ ꯁꯦ ꯉꯥꯏꯍꯥꯛ ꯐꯨꯠꯈꯤꯒꯦꯀꯣ꯫ ꯑꯗꯨꯒ ꯁꯦ ꯐꯨꯠꯂꯤꯉꯩꯗ ꯁꯤ ꯃꯆꯜ ꯈꯔ ꯊꯧꯔꯥꯡ ꯇꯧꯔꯦ꯫ ꯑꯗꯨꯗꯤ ꯁꯤꯒ ꯇꯤꯜꯍꯧ ꯑꯍꯨꯝꯈꯛ ꯄꯨꯊꯣꯛꯑꯦꯀꯣ꯫ ꯇꯤꯜꯍꯧꯁꯦ ꯑꯩꯅ ꯁꯨꯝ ꯔꯥꯐ ꯆꯣꯞ ꯇꯧꯔꯦꯕꯀꯣ꯫ ꯇꯤꯜꯍꯧꯁꯤꯁꯨ ꯔꯥꯐ ꯆꯣꯞ ꯇꯧꯔꯦ꯫ ꯑꯗꯨꯒ ꯁꯤꯒ ꯁꯤꯡꯁꯨ, ꯇꯤꯜꯍꯧ ꯄꯨꯝꯅꯃꯛꯁꯦ ꯍꯥꯟꯅ ꯔꯥꯐ ꯆꯣꯞ ꯇꯧꯊꯣꯛꯑꯕꯅꯦꯕ꯫ ꯑꯗꯨꯒ ꯁꯤꯡꯁꯤ ꯃꯣꯏꯅ ꯄꯤꯁ ꯄꯤꯁ ꯁꯦꯝꯗꯣꯛꯑꯦꯕ꯫ ꯁꯤꯡꯁꯤꯁꯨ ꯔꯥꯐ ꯆꯣꯞꯅꯤ ꯑꯩꯅ ꯇꯧꯔꯤꯁꯦ, ꯑꯗꯨꯝ ꯀꯛꯊꯠ ꯁꯦꯝꯗꯠꯂꯤꯅꯦꯕ꯫ ꯑꯗꯨꯒ ꯃꯣꯔꯣꯛꯁꯦ ꯑꯇꯦꯛꯄ ꯑꯅꯤꯈꯛꯁꯨ ꯑꯩꯅ ꯁꯤꯒ ꯔꯥꯐ ꯆꯣꯞ ꯇꯧꯔꯒ ꯊꯝꯃꯦ꯫ ꯑꯗ ꯁꯤꯒ ꯆꯅꯝ ꯈꯔ ꯑꯃꯁꯨ ꯔꯦꯗꯤ ꯇꯧꯔꯒ ꯊꯝꯃꯦꯕꯀꯣ, ꯃꯀꯨ ꯐꯖꯅ ꯁꯦꯡꯅ ꯈꯣꯠꯇꯣꯛꯑ ꯊꯝꯃꯕꯅꯦꯕꯀꯣ꯫ ꯑꯗꯣ ꯍꯧꯖꯤꯛꯀꯤ ꯇꯤꯜꯍꯧ ꯆꯅꯝꯁꯤꯡꯗꯣ ꯂꯣꯏꯅ ꯁꯤꯒ ꯆꯣꯞꯄꯔꯁꯤꯒ ꯍꯥꯞꯆꯤꯜꯂꯒ ꯑꯩꯅ ꯆꯣꯞꯄꯔꯁꯤꯒ ꯂꯣꯏꯅ ꯆꯣꯞ ꯇꯧꯊꯣꯛꯑꯦꯕꯀꯣ꯫ ꯑꯗꯨꯅ ꯇꯛꯈꯥꯏꯕꯗꯨꯗꯤ ꯌꯥꯝꯅ ꯄꯦꯁ ꯑꯣꯟꯈ꯭ꯔꯅꯤ ꯍꯥꯏꯗꯅꯅꯦ, ꯁꯨꯃꯥꯏꯅ ꯇꯛꯈꯥꯏꯔꯤꯅꯦꯕ꯫ ꯑꯩꯅ ꯍꯦꯛ ꯄꯥꯝꯖꯕ ꯆꯥꯡꯗꯣ ꯁꯨꯃꯥꯏꯅꯅꯦꯕꯀꯣ꯫ ꯍꯥꯏꯗꯤ ꯌꯥꯝꯅꯁꯨ ꯀꯨꯞꯇꯕ, ꯌꯥꯝꯅꯁꯨ ꯄꯧꯗꯕ ꯑꯗꯨꯅꯦꯕꯀꯣ꯫ ꯑꯗꯣ ꯈꯥꯡ ꯑꯃꯁꯨ ꯁꯤꯒ ꯊꯥꯡꯒꯠꯂꯦ꯫ ꯈꯥꯡꯁꯤꯒ ꯑꯩꯅ ꯃꯁꯇꯔ ꯑꯣꯏꯜ ꯈꯔ ꯍꯩꯖꯤꯜꯂꯦ ꯁꯤꯗ꯫ ꯃꯁꯇꯔ ꯑꯣꯏꯜꯁꯦ ꯍꯩꯔꯒ ꯁꯤꯒ ꯑꯩꯅ ꯖꯤꯔꯥꯒꯤ ꯃꯄꯨꯝꯗꯣ, ꯖꯤꯔꯥ ꯃꯄꯨꯝꯁꯦ ꯈꯔ ꯍꯥꯞꯆꯤꯜꯂꯦ ꯈꯥꯡꯗꯒꯤ ꯊꯥꯎꯁꯤꯒ, ꯑꯗꯨꯒ ꯆꯅꯥ ꯇꯪꯈꯥꯏꯗꯨꯃ ꯈꯖꯤꯛ ꯑꯃ ꯍꯥꯞꯆꯤꯜꯂꯦ꯫ ꯑꯗꯣ ꯉꯁꯥꯏ ꯑꯩꯅ ꯁꯦꯝꯃꯒ ꯊꯝꯈꯤꯕ ꯇꯤꯜꯍꯧ ꯆꯅꯝꯁꯤꯡ ꯑꯁꯨꯕꯗꯣ, ꯑꯗꯨꯗꯣ ꯁꯤꯒ ꯂꯣꯏꯅ ꯍꯥꯞꯆꯤꯟꯗꯣꯏꯅꯦꯕꯀꯣ꯫ ꯍꯥꯞꯆꯤꯜꯂꯦ꯫ ꯁꯤꯒ ꯍꯥꯞꯆꯤꯜꯂꯒ ꯈꯥꯕꯩꯁꯤꯅ ꯑꯣꯠꯈꯥꯏꯔꯒ ꯉꯥꯏꯍꯥꯛ ꯉꯧꯔꯦ꯫ ꯑꯁꯤ ꯃꯨꯟꯕꯐꯥꯎ ꯉꯥꯏꯍꯥꯛ ꯉꯧꯈꯤꯒꯦꯀꯣ꯫ ꯑꯗꯣ ꯈꯔ ꯂꯦꯝꯍꯧꯔꯤꯕ ꯇꯤꯜꯍꯧ ꯆꯅꯝꯁꯤꯡꯗꯨꯁꯨ ꯈꯔ ꯂꯣꯏꯅ ꯍꯥꯞꯆꯤꯜꯂꯦ꯫ ꯑꯗꯨꯒ ꯄꯨꯟꯅ ꯁꯤ ꯉꯥꯏꯍꯥꯛꯇꯪ ꯉꯧꯈꯤꯒꯦꯀꯣ꯫ ꯀꯥꯔꯣꯟ ꯑꯈꯥꯕꯤꯁꯦ ꯑꯩꯈꯣꯏꯗ ꯌꯥꯝꯅ ꯀꯥꯟꯅꯩꯌꯦꯕ ꯆꯥꯕꯗꯀꯣ꯫ ꯑꯗ ꯈꯥꯕꯨꯗꯤ ꯈꯥꯕ, ꯑꯉꯥꯡꯁꯤꯡꯅ ꯆꯥꯕꯗꯗꯤ ꯈꯥꯕꯅꯤꯅ ꯑꯄꯥꯝꯕꯁꯨ ꯌꯥꯎꯏ, ꯄꯥꯝꯗꯕꯁꯨ ꯌꯥꯎꯏ꯫ ꯑꯩꯈꯣꯏ ꯆꯨꯝꯅ ꯁꯨꯝ ꯁꯦꯝꯃꯒ ꯆꯥꯕꯗꯨꯗꯤ ꯃꯌꯥꯝ ꯄꯨꯝꯅꯃꯛꯁꯨ ꯂꯣꯏꯅ ꯆꯥꯅꯔꯤꯅꯦꯕꯀꯣ꯫ ꯑꯗꯣ ꯁꯨꯃꯥꯏꯅ ꯆꯥꯕꯁꯤꯁꯨ ꯍꯥꯎꯋꯦꯕꯀꯣ꯫ ꯑꯗꯣ ꯊꯨꯝꯁꯨ ꯈꯖꯤꯛ ꯍꯥꯞꯆꯜꯂꯦ, ꯌꯥꯏꯉꯪꯁꯨ ꯆꯥꯃꯁ ꯇꯪꯈꯥꯏ ꯑꯃ ꯍꯥꯞꯆꯜꯂꯦ, ꯖꯤꯔꯥ ꯑꯁꯨꯕꯁꯨ ꯆꯥꯃꯁ ꯇꯪꯈꯥꯏ ꯑꯃ ꯍꯥꯞꯆꯜꯂꯒꯦ꯫ ꯑꯗꯨꯒ ꯃꯣꯔꯣꯛꯇꯤ ꯍꯥꯞꯄꯔꯣꯏꯒꯦ, ꯀꯔꯤꯅꯣ ꯍꯥꯏꯗꯤ ꯃꯣꯔꯣꯛ ꯈꯔ ꯁꯦꯝꯃꯒ ꯍꯥꯞꯈꯤꯕꯗꯣ ꯑꯗꯨꯗꯨꯅ ꯃꯣꯔꯣꯛꯁꯦ ꯁꯥꯍꯜꯂꯔꯣꯏꯒꯦꯕꯀꯣ꯫ ꯑꯗꯣ ꯁꯨꯃꯥꯏꯅ ꯇꯧꯔ ꯁꯤꯁꯨ ꯈꯥꯕꯩꯅ ꯑꯝꯇ ꯑꯣꯠꯈꯥꯏꯔꯒ ꯉꯥꯏꯍꯥꯛ ꯑꯃꯨꯛ ꯉꯧꯔꯒꯦ ꯁꯤꯁꯦ꯫ ꯉꯥꯏꯍꯥꯛ ꯉꯧꯔꯒ ꯊꯝꯃꯒꯗꯤ ꯃꯥꯒꯤ ꯇꯤꯜꯍꯧ ꯆꯅꯝꯁꯦ ꯂꯣꯏꯅ ꯃꯨꯜꯂꯅꯦꯕꯀꯣ꯫ ꯑꯗꯨꯒꯤ ꯃꯨꯟꯕꯗꯣ ꯑꯗꯨ ꯐꯥꯎꯕ ꯉꯧꯗꯣꯏꯅꯦ ꯑꯩꯒꯤꯁꯦ꯫ ꯁꯨꯃꯥꯏꯅ ꯈꯥꯕꯩꯁꯤꯅ ꯑꯣꯠꯂ ꯑꯣꯠꯂꯒ ꯉꯧꯔꯦ꯫ ꯑꯗꯣ ꯑꯁꯤꯁꯨ ꯃꯨꯟꯗꯤ ꯃꯨꯜꯂꯦꯀꯣ, ꯇꯤꯜꯍꯧꯁꯦ ꯂꯣꯏꯅ ꯄꯠꯊꯔꯦ꯫ ꯑꯗꯨꯒ ꯁꯤ ꯄꯥꯏꯔꯤꯁꯦ ꯍꯩꯅꯧ ꯑꯁꯪꯕꯅꯦꯕꯀꯣ꯫ ꯍꯩꯅꯧ ꯑꯁꯪꯕꯁꯦ ꯑꯩꯅ ꯃꯀꯨ ꯐꯖꯅ ꯈꯣꯛꯇꯣꯛꯑꯦ꯫ ꯈꯣꯛꯇꯣꯛꯑꯒ ꯍꯩꯅꯧ ꯑꯁꯪꯕꯁꯦ ꯑꯩꯅ ꯁꯨꯃꯥꯏꯅ ꯁꯤꯠꯂꯦꯕ, ꯁꯤꯠꯅꯕꯒꯤꯁꯤꯒ ꯁꯤꯠꯂꯒ ꯁꯤ ꯈꯖꯤꯛꯈꯛꯅꯦ, ꯍꯩꯅꯧ ꯄꯨꯔꯥ ꯃꯄꯨꯝꯗꯣ ꯑꯃ ꯅꯠꯇꯦ, ꯇꯪꯈꯥꯏ ꯑꯃꯅꯦꯕꯀꯣ꯫ ꯁꯤꯠꯂꯒ ꯁꯤ ꯂꯩꯔꯦ꯫ ꯑꯁꯤꯁꯦ ꯉꯁꯥꯏ ꯑꯩꯅ ꯉꯧꯔꯒ ꯊꯝꯕ ꯀꯩꯅꯣꯁꯦ, ꯑꯗꯨ ꯇꯤꯜꯍꯧ ꯆꯅꯝꯁꯦ ꯍꯧꯖꯤꯛ ꯍꯩꯅꯧꯁꯦ ꯑꯩꯅ ꯁꯤꯒ ꯍꯥꯞꯆꯜꯂꯦ꯫ ꯑꯁꯤꯁꯦ ꯍꯥꯞꯆꯟꯕ ꯂꯣꯏꯔꯒ ꯑꯃꯨꯛꯀ ꯃꯁꯤ ꯑꯃꯨꯛ ꯑꯣꯠꯈꯥꯏꯔꯒꯦ꯫ ꯑꯣꯠꯈꯥꯏꯔꯒ ꯇꯤꯜꯍꯧ ꯆꯅꯝꯁꯤꯒ ꯄꯨꯟꯅ ꯑꯣꯠꯈꯥꯏꯁꯜꯂꯒꯦ ꯁꯤꯁꯦ꯫ ꯑꯁꯤ ꯑꯃꯨꯛ ꯈꯥꯕꯩꯁꯤꯅ ꯑꯣꯠꯈꯥꯏꯔꯒ ꯉꯥꯏꯍꯥꯛ ꯑꯃꯨꯛ ꯉꯧꯔꯦ꯫ ꯑꯁꯤꯁꯦ ꯉꯥꯏꯍꯥꯛ ꯉꯧꯔꯕ ꯃꯇꯨꯡꯗ ꯑꯩꯅ ꯑꯥꯂꯨ ꯈꯔ ꯑꯃꯨꯛꯁꯦ ꯐꯨꯠꯂꯒ ꯊꯝꯃꯦꯕꯀꯣ, ꯃꯀꯨꯒ ꯐꯖꯅ ꯁꯦꯡꯅ ꯈꯣꯠꯇꯣꯛꯑ ꯊꯝꯃꯦ꯫ ꯑꯗꯣ ꯈꯨꯠꯁꯤꯅ ꯁꯨꯃꯥꯏꯅ ꯁꯨꯝ ꯃꯦꯁ ꯇꯧꯔꯦꯕꯀꯣ, ꯍꯥꯏꯗꯤ ꯇꯣꯠꯈꯥꯏꯔꯦꯕ ꯈꯨꯠꯁꯤꯅ꯫ ꯅꯪ ꯃꯦꯁꯔ ꯂꯩꯔꯒꯗꯤ ꯃꯦꯁꯔꯅꯁꯨ ꯑꯗꯨꯝ ꯇꯧꯕ ꯌꯥꯏ, ꯑꯩꯗꯤ ꯑꯗꯨꯝ ꯈꯨꯠꯁꯤꯅ ꯑꯗꯨꯝ ꯇꯣꯠꯈꯥꯏꯔꯦ꯫ ꯇꯣꯠꯈꯥꯏꯔꯒ ꯁꯤ ꯑꯃꯨꯛꯀ ꯑꯃꯨꯛ ꯈꯥꯕꯩꯁꯤꯅ ꯑꯣꯠꯈꯥꯏꯔꯒ ꯁꯤꯁꯦ ꯄꯨꯟꯅ ꯇꯣꯠꯁꯟꯃꯤꯟꯅꯔꯒꯦꯀꯣ꯫ ꯁꯨꯃꯥꯏꯅ ꯈꯥꯕꯩꯁꯤꯅꯁꯨ ꯂꯣꯏꯅ ꯑꯣꯠꯈꯥꯏꯔꯒ ꯇꯣꯠꯁꯜꯂꯒ ꯊꯝꯃꯦ꯫ ꯍꯧꯖꯤꯛ ꯂꯣꯏꯔꯦ꯫ ꯑꯩꯅ ꯁꯤꯒꯤ ꯑꯉꯧꯕ ꯁꯦꯝꯕꯁꯦ ꯂꯣꯏꯔꯦꯕꯀꯣ꯫ ꯑꯁꯤꯁꯦ ꯀꯥꯔꯣꯟꯒꯤ ꯉꯁꯥꯏ ꯁꯦꯝꯃꯒ ꯐꯨꯠꯂꯒ ꯊꯝꯈꯤꯕ ꯀꯥꯔꯣꯟ ꯑꯗꯨꯒ ꯍꯥꯞꯄꯒ ꯍꯧꯗꯣꯏꯅꯦꯕꯀꯣ꯫ ꯑꯗꯨꯗꯨꯅ ꯑꯁꯤꯁꯦ ꯉꯥꯏꯍꯥꯛ ꯏꯪꯍꯟꯅꯕꯒꯤ ꯍꯥꯏꯅ ꯑꯩ ꯄ꯭ꯂꯦꯠ ꯑꯃꯗ ꯑꯃꯨꯛ ꯈꯥꯏꯗꯣꯛꯑꯒ ꯊꯝꯃꯒꯦ ꯁꯤꯁꯦ꯫ ꯄ꯭ꯂꯦꯠꯁꯦ ꯑꯃꯨꯛ ꯈꯥꯏꯗꯣꯛꯆꯔꯦ꯫ ꯁꯨꯃꯥꯏꯅ ꯇꯧꯔꯒ ꯄ꯭ꯂꯦꯠꯁꯦ ꯈꯥꯏꯗꯣꯛꯑ ꯁꯟꯗꯣꯛꯑꯒ ꯉꯥꯏꯍꯥꯛꯇꯪ ꯊꯝꯒꯦꯕ, ꯑꯗꯨꯑꯣꯏꯗꯤ ꯃꯅꯤꯟꯗꯣ ꯆꯠꯈ꯭ꯔꯗꯤ ꯏꯪꯉꯅꯤꯅꯀꯣ꯫ ꯑꯗꯣ ꯉꯁꯥꯏ ꯑꯩꯅ ꯁꯣꯝꯗ ꯐꯨꯠꯂꯒ ꯊꯝꯕ ꯀꯥꯔꯣꯟ ꯑꯈꯥꯕꯤꯁꯤꯡꯗꯨꯁꯨ ꯁꯤꯒ ꯁꯨꯃꯥꯏꯅ ꯂꯣꯏꯅ ꯂꯧꯊꯣꯛꯑꯒ ꯏꯪꯅꯕꯒꯤ ꯊꯝꯃꯕꯅꯦꯕꯀꯣ꯫ ꯑꯗꯣ ꯀꯥꯔꯣꯟ ꯑꯈꯥꯕꯤꯁꯦ ꯁꯦꯝꯃꯒ ꯑꯩꯈꯣꯏ ꯀꯨꯞ ꯀꯨꯞꯅ ꯁꯦꯝꯃꯒ ꯆꯥꯕꯗꯨꯗꯤ ꯃꯌꯥꯝ ꯄꯨꯝꯅꯃꯛꯁꯨ ꯂꯣꯏꯅ ꯆꯥꯅꯔꯤ ꯉꯥꯛꯇꯅꯦꯕꯀꯣ꯫ ꯁꯨꯃꯥꯏꯅ ꯆꯥꯕꯁꯤꯁꯨ ꯇ꯭ꯔꯥꯏ ꯑꯝꯇ ꯇꯧꯕꯤꯌꯣ꯫ ꯑꯁꯤꯗꯤ ꯉꯁꯥꯏꯒꯤ ꯃꯅꯨꯡꯒꯤ ꯃꯔꯨꯁꯦ ꯑꯔꯤꯕ ꯈꯔ ꯌꯥꯎꯔꯦ, ꯑꯗꯨꯅ ꯃꯅꯨꯡꯒꯤ ꯃꯔꯨꯁꯦ ꯌꯥꯎꯔꯁꯨ ꯍꯥꯞꯄꯁꯨ ꯌꯥꯏ, ꯍꯥꯞꯇ꯭ꯔꯁꯨ ꯌꯥꯏ꯫ ꯑꯗꯣ ꯑꯩ ꯉꯁꯤꯗꯤ ꯃꯔꯨꯁꯦ ꯑꯃꯐꯥꯎ ꯍꯥꯞꯄꯔꯣꯏꯒꯦ, ꯀꯩꯅꯣꯗꯤ ꯑꯔꯤꯕꯁꯨ ꯌꯥꯎꯔꯦꯕꯀꯣ, ꯑꯅꯧꯕꯗꯤ ꯑꯃꯈꯛꯇꯅꯦꯕ꯫ ꯑꯇꯩꯗꯤ ꯃꯔꯨꯁꯦ ꯃꯅꯨꯡꯗ ꯀꯥꯔꯣꯟ ꯑꯈꯥꯕꯤꯁꯦ ꯄꯤ ꯅꯧꯔꯝꯒꯅꯦꯅ ꯂꯩꯔꯒ ꯃꯅꯨꯡꯗ ꯃꯔꯨꯁꯦ ꯂꯤꯅ ꯂꯩꯔꯝꯃꯦꯕ ꯍꯦꯛꯇ꯫ ꯑꯗꯨꯗꯨꯅ ꯁꯤꯁꯦ ꯁꯨꯃꯥꯏꯅ ꯂꯣꯏꯅ ꯆꯥꯃꯁ ꯑꯃꯒꯤ ꯃꯇꯦꯡ ꯂꯧꯔꯒ ꯃꯅꯤꯡꯁꯤꯅ ꯆꯥꯃꯁꯀꯤ ꯃꯇꯦꯡꯁꯤꯅ ꯃꯅꯨꯡ, ꯆꯥꯃꯁꯀꯤ ꯃꯅꯤꯡꯁꯤꯅꯅꯦ ꯂꯣꯏꯅ ꯑꯩꯅ ꯁꯨꯃꯥꯏꯅ ꯃꯔꯨꯁꯤꯡꯁꯦ ꯂꯣꯏꯅ ꯈꯣꯠꯇꯣꯛꯑꯕꯅꯦꯕꯀꯣ꯫ ꯈꯣꯠꯇꯣꯛꯑꯒ ꯁꯨꯃꯥꯏꯅ ꯇꯧꯔꯒ ꯊꯝꯃꯦ ꯍꯧꯖꯤꯛ꯫ ꯑꯗꯨꯒ ꯑꯁꯤ ꯈꯣꯠꯇꯣꯛꯈ꯭ꯔꯕ ꯃꯇꯨꯡꯗ ꯑꯍꯣꯕꯁꯤꯒ ꯑꯩꯅ ꯉꯁꯥꯏ ꯉꯧꯔꯒ ꯊꯝꯕ ꯁꯕꯖꯤꯗꯣ ꯑꯗꯨꯗꯣ ꯍꯥꯞꯆꯤꯟꯗꯣꯏꯅꯦꯕꯀꯣ꯫ ꯑꯁꯤꯒ ꯑꯩ ꯉꯁꯥꯏ ꯉꯧꯔꯒ ꯊꯝꯕ ꯁꯕꯖꯤꯗꯣ ꯁꯤꯗ ꯂꯩꯔꯦ꯫ ꯑꯗꯣ ꯀꯥꯔꯣꯟ ꯑꯈꯥꯕꯤꯁꯦ ꯈꯨꯠꯁꯤꯅ ꯁꯨꯃꯥꯏꯅ ꯄꯥꯏꯔꯒ ꯆꯥꯃꯁ ꯑꯃꯅ ꯉꯁꯥꯏꯒꯤ ꯑꯩꯅ ꯁꯦꯝꯅ ꯊꯝꯕ ꯃꯤꯛꯆꯔ ꯃꯁꯥꯂꯥꯗꯣ ꯑꯗꯨꯗꯣ ꯑꯩꯅ ꯁꯤꯒ ꯂꯣꯏꯅ ꯍꯥꯞꯆꯤꯜꯂꯒ ꯊꯝꯃꯦ꯫ ꯁꯤꯒ ꯂꯣꯏꯅ ꯑꯃꯃꯝ ꯇꯧꯅ ꯂꯣꯏꯅ ꯁꯨꯃꯥꯏꯅ ꯍꯥꯞꯆꯤꯟꯗꯣꯏꯅꯤꯀꯣ꯫ ꯍꯥꯞꯆꯤꯜꯂꯒ ꯁꯨꯃꯥꯏꯅ ꯊꯝꯃꯦ꯫ ꯀꯥꯔꯣꯟ ꯑꯈꯥꯕꯤꯁꯦ ꯃꯅꯦ ꯃꯨꯟꯗꯤ ꯃꯨꯜꯂꯕꯅꯦꯕ, ꯑꯩꯅ ꯉꯁꯥꯏ ꯏꯁꯤꯡꯗ ꯐꯨꯠꯇꯣꯛꯈꯤꯕꯗꯣ, ꯑꯗꯨꯒ ꯃꯨꯜꯂꯕꯅꯦꯕ꯫ ꯑꯗꯨꯒ ꯌꯥꯝꯅ ꯍꯦꯟꯖꯟꯅ ꯇꯣꯏꯅꯕꯒꯤ ꯃꯨꯜꯍꯟꯕꯗꯣ ꯑꯗꯨ ꯅꯠꯇꯦꯕꯀꯣ꯫ ꯄꯨꯝꯅꯃꯛꯁꯦ ꯁꯨꯃꯥꯏꯅ ꯆꯥꯃꯁꯀꯤ ꯃꯇꯦꯡꯅ ꯂꯣꯏꯅ ꯍꯥꯞꯆꯤꯟꯖꯔꯦ ꯑꯩ ꯃꯁꯂꯥꯗꯣ, ꯑꯁꯦꯝꯕ ꯃꯁꯂꯥꯗꯣ꯫ ꯑꯗꯨꯒ ꯄꯨꯈꯝꯁꯤꯒꯁꯨ ꯂꯣꯏꯅ ꯊꯥꯡꯒꯠꯂꯒ ꯊꯝꯃꯦ꯫ ꯌꯦꯡꯕꯗꯁꯨ ꯐꯖꯗ꯭ꯔꯥ ꯃꯌꯥꯝ? ꯑꯗꯨꯒ ꯑꯩꯅ ꯁꯤꯒ ꯑꯃꯨꯛꯀ ꯑꯃꯨꯛ ꯐ꯭ꯔꯥꯏ ꯄꯦꯟ ꯑꯃ ꯂꯧꯔꯦ꯫ ꯐ꯭ꯔꯥꯏ ꯄꯦꯟꯁꯤ ꯁꯥꯁꯨ ꯁꯥꯔꯦ, ꯑꯗꯨꯒ ꯊꯥꯎ ꯈꯔ ꯍꯥꯞꯆꯜꯂꯦ, ꯃꯁꯇꯔ ꯑꯣꯏꯜ ꯊꯥꯎꯗꯣ ꯑꯗꯨꯗꯨꯅꯦ ꯑꯩꯅ ꯍꯥꯞꯄꯤꯁꯦ꯫ ꯑꯁꯤꯁꯤꯃꯨꯛ ꯑꯩꯅ ꯊꯥꯎꯁꯦ ꯂꯣꯏꯅ ꯁꯟꯗꯣꯛꯆꯔꯒꯦꯕꯀꯣ꯫ ꯁꯟꯗꯣꯛꯑꯒ ꯑꯁꯤꯒ ꯃꯅꯝ ꯅꯨꯡꯁꯤꯅꯕꯒꯤ ꯍꯥꯏꯅ ꯑꯩꯅ ꯖꯤꯔꯥ ꯃꯄꯨꯝꯗꯣ ꯑꯗꯨꯗꯨꯅꯦ ꯑꯩꯅ ꯁꯤꯒ ꯈꯔ ꯆꯥꯏꯁꯤꯟꯖꯔꯦ, ꯁꯥꯕꯨꯠ ꯖꯤꯔꯥꯗꯣ ꯑꯗꯨꯗꯣ ꯈꯔ ꯆꯥꯏꯁꯜꯂꯦ꯫ ꯑꯗꯨꯒ ꯑꯩꯅ ꯁꯤꯗ ꯉꯁꯥꯏꯒꯤ ꯀꯥꯔꯣꯠ ꯑꯈꯥꯕꯤ ꯑꯩꯅ ꯃꯅꯨꯡꯗ ꯄꯤꯂꯤꯡ ꯇꯧꯔꯒ ꯊꯝꯕꯗꯣ ꯑꯗꯨꯁꯤꯡꯗꯣ ꯂꯣꯏꯅ ꯁꯤꯒ ꯑꯃꯃꯝ ꯇꯧꯅ ꯂꯣꯏꯅ ꯁꯟꯗꯣꯛꯑꯒ ꯍꯥꯞꯆꯜꯂꯦꯕꯀꯣ꯫ ꯑꯁꯨꯃꯥꯏꯅ ꯉꯧꯗꯣꯏꯅꯦꯕꯀꯣ꯫ ꯉꯧꯔꯒ ꯃꯊꯪ ꯃꯈꯥ ꯑꯣꯟꯊꯣꯛꯑꯅꯤ꯫ ꯃꯊꯪ ꯃꯈꯥ ꯑꯣꯟꯊꯣꯛꯑꯒ ꯑꯩ ꯉꯁꯥꯏ ꯃꯈꯨꯝꯁꯦ ꯀꯨꯞꯁꯜꯂꯒ ꯑꯃꯨꯛ ꯊꯝꯗꯣꯏꯅꯦ꯫ ꯃꯈꯨꯝꯁꯦ ꯀꯨꯞꯁꯜꯂꯤꯁꯤꯅ ꯀꯔꯤꯒꯤꯅꯣ ꯍꯥꯏꯅ ꯍꯥꯏꯕꯗ, ꯈꯔ ꯊꯨꯅꯅꯦ ꯃꯨꯟꯅꯕꯒꯤ꯫ ꯃꯨꯟꯗꯤ ꯃꯨꯜꯂꯕꯅꯤ ꯀꯥꯔꯣꯠ ꯑꯈꯥꯕꯤꯁꯦ, ꯑꯗꯨꯕꯨ ꯊꯥꯎꯁꯤꯒ ꯑꯃꯨꯛꯀ ꯑꯃꯨꯛ ꯉꯥꯏꯍꯥꯛꯇꯪ ꯇꯥꯎꯊꯣꯛꯈꯤꯒꯦ ꯍꯥꯏꯅ ꯉꯧꯕꯅꯦꯕꯀꯣ꯫ ꯑꯗꯣ ꯁꯨꯃꯥꯏꯅ ꯈꯥꯕꯩꯁꯤꯅ ꯑꯃꯨꯛꯀ ꯑꯃꯨꯛ ꯑꯣꯠꯈꯥꯏꯔ ꯃꯇꯨꯡꯗ, ꯆꯥꯃꯁ ꯑꯃꯒꯤ ꯃꯇꯦꯡ ꯂꯧꯔꯒ ꯑꯣꯠꯈꯥꯏꯔꯦ꯫ ꯑꯣꯠꯈꯥꯏꯔꯒ ꯃꯈꯨꯝꯁꯦ ꯑꯃꯨꯛ ꯁꯨꯃꯥꯏꯅ ꯀꯨꯞꯁꯜꯂꯒ ꯊꯝꯃꯦ꯫ ꯃꯈꯨꯝꯁꯦ ꯍꯥꯡꯗꯣꯛꯑꯒ ꯌꯦꯡꯉꯦ꯫ ꯁꯨꯃꯥꯏꯅ ꯇꯧꯅ ꯉꯥꯏꯍꯥꯛ ꯑꯣꯠꯂ ꯑꯣꯠꯂꯒ, ꯑꯣꯟꯊꯣꯛ ꯑꯣꯟꯊꯣꯛꯑꯒ ꯉꯥꯏꯍꯥꯛ ꯑꯃꯨꯛ ꯀꯥꯔꯣꯠ ꯑꯈꯥꯕꯤꯁꯤꯡꯁꯦ ꯂꯣꯏꯅ ꯉꯧꯖꯔꯦ꯫ ꯃꯨꯟꯁꯨ ꯃꯨꯜꯂꯦ, ꯀꯥꯔꯣꯠ ꯑꯈꯥꯕꯤꯁꯦ ꯂꯣꯏꯅ ꯄꯠꯊꯔꯦꯕ, ꯈꯔ ꯄꯠꯊꯔꯦꯕꯀꯣ꯫ ꯑꯗꯨꯒ ꯌꯥꯝꯅ ꯄꯠꯊꯕꯗꯨꯁꯨ ꯑꯣꯏꯗꯦꯕꯀꯣ, ꯑꯃꯨꯟꯕꯒꯤ ꯁꯔꯨꯛꯇꯤ ꯂꯣꯏꯅ ꯑꯣꯏꯔꯕꯀꯣ꯫ ꯑꯗꯨꯒ ꯑꯩ ꯍꯧꯖꯤꯛꯁꯤꯒ ꯄ꯭ꯂꯦꯠ ꯑꯃꯗ ꯑꯃꯨꯛ ꯀꯥꯔꯣꯠ ꯑꯈꯥꯕꯤꯁꯤꯡꯁꯦ ꯂꯣꯏꯅ ꯂꯧꯊꯣꯛꯆꯔꯦꯀꯣ꯫ ꯑꯁꯦ ꯁꯨꯃꯥꯏꯅ ꯇꯧꯔꯒ ꯇꯟꯒ ꯆꯥꯕꯁꯨ ꯌꯥꯏ, ꯑꯗꯨꯒ ꯆꯥꯛꯀ ꯍꯋꯥꯏ ꯊꯣꯡꯉꯒ ꯆꯥꯔꯁꯨ ꯌꯥꯔꯦ, ꯆꯥꯅꯤꯡꯕ ꯃꯑꯣꯡꯗ ꯆꯥꯔꯁꯨ ꯌꯥꯔꯦ, ꯁꯨꯃꯥꯏꯅꯁꯨ ꯁꯨꯝ ꯆꯥꯕ ꯌꯥꯔꯦ꯫ ꯑꯁꯤꯅꯤ ꯃꯌꯥꯝ ꯉꯁꯤꯒꯤ ꯑꯩꯒꯤ ꯑꯥꯏꯇꯦꯝꯁꯦ꯫ ꯁꯨꯃꯥꯏꯅ ꯇꯧꯔꯒ ꯀꯥꯔꯣꯠ ꯑꯈꯥꯕꯤꯁꯦ ꯍꯧꯔꯦ꯫ ꯑꯗꯨꯅꯤ ꯀꯥꯔꯣꯠ ꯑꯈꯥꯕꯤꯁꯤꯗꯤ ꯖꯍꯥꯃꯥꯏ ꯃꯑꯣꯡꯗ ꯆꯥꯅꯕꯒꯤꯗꯤ ꯍꯣꯠꯅꯕꯒꯤ ꯃꯊꯧ ꯇꯥꯏ꯫ ꯆꯥꯅꯤꯡꯗ꯭ꯔꯁꯨ, ꯑꯉꯥꯡꯁꯤꯡꯅ ꯆꯥꯅꯤꯡꯗ꯭ꯔꯁꯨ ꯁꯨꯃꯥꯏꯅ ꯇꯧꯔꯒꯗꯤ ꯑꯗꯨꯝ ꯆꯥꯅꯤꯡꯉꯦꯕ, ꯃꯅꯨꯡꯗ ꯑꯥꯂꯨ ꯀꯩꯀꯥ ꯌꯥꯎꯕꯅꯤꯅꯅꯦ꯫ ꯑꯗꯨꯗꯨꯅꯤ ꯃꯌꯥꯝ, ꯑꯁꯤ ꯉꯁꯤꯒꯤ ꯑꯩꯒꯤ ꯚꯤꯗꯤꯑꯣꯁꯦ ꯌꯦꯡꯉꯣ ꯃꯌꯥꯝ꯫ ꯁꯨꯃꯥꯏꯅ ꯁꯦꯝꯃꯦ, ꯐꯖꯁꯨ ꯐꯖꯔꯦ ꯃꯌꯥꯝ, ꯆꯥꯕꯗ ꯍꯥꯎꯒꯗꯕꯁꯨ ꯃꯥꯟꯗ꯭ꯔꯥ? ꯍꯥꯎꯁꯨ ꯌꯥꯝꯅ ꯍꯥꯎꯔꯦ ꯃꯌꯥꯝ꯫ ꯑꯗꯣ ꯃꯌꯥꯝ, ꯉꯁꯤꯁꯦ ꯑꯩꯅ ꯑꯁꯤꯒꯤ ꯀꯥꯔꯣꯟ ꯑꯈꯥꯕꯤꯁꯦ ꯑꯁꯤꯁꯦ ꯑꯣꯏꯅ ꯁꯦꯝꯃꯦꯀꯣ꯫ ꯑꯁꯤ ꯁꯦꯝꯃꯦ, ꯑꯩꯈꯣꯏꯒꯤ ꯀꯥꯔꯣꯟ ꯑꯈꯥꯕꯤꯁꯦ ꯆꯨꯝꯅ ꯁꯨꯝ ꯁꯦꯝꯃꯒ ꯉꯧꯔꯒ ꯆꯥꯕꯗꯨꯗꯤ ꯃꯌꯥꯝ ꯄꯨꯝꯅꯃꯛꯁꯨ ꯆꯥꯅꯩꯌꯦꯕꯀꯣ꯫ ꯑꯁꯨꯃꯥꯏꯅꯁꯨ ꯆꯥꯕꯁꯦ ꯌꯥꯝꯅ ꯍꯥꯎꯕꯅꯤ꯫ ꯑꯗꯣ ꯃꯌꯥꯝꯁꯨ ꯑꯝꯇ ꯇ꯭ꯔꯥꯏ ꯇꯧꯕꯤꯔꯣ꯫ ꯑꯁꯦꯡꯕ ꯃꯅꯨꯡꯗ ꯌꯥꯎꯕ ꯀꯥꯔꯣꯟ ꯑꯈꯥꯕꯤꯒꯤ ꯃꯔꯨꯒꯤ ꯁꯔꯨꯛꯇꯣ ꯂꯧꯊꯣꯛꯑꯒ ꯑꯩꯅ ꯁꯨꯃꯥꯏꯅ ꯃꯅꯨꯡꯗ ꯑꯇꯣꯞꯄ ꯑꯥꯂꯨꯒ ꯇꯤꯜꯍꯧ ꯆꯅꯝ ꯁꯤꯡ ꯇꯧꯔꯒ ꯆꯅꯥ ꯈꯖꯤꯛ ꯍꯥꯞꯄꯒ ꯁꯦꯝꯃꯒ ꯁꯨꯃꯥꯏꯅ ꯃꯅꯨꯡꯗ ꯍꯣꯔꯤꯔꯒ ꯁꯦꯝꯕꯁꯦ, ꯑꯁꯤꯁꯦ ꯑꯣꯏꯅ ꯉꯁꯤꯒꯤ ꯑꯥꯏꯇꯦꯝꯁꯦ ꯑꯣꯏꯅ ꯇꯧꯔꯦꯕꯀꯣ꯫ ꯑꯗꯨꯒꯤ ꯚꯤꯗꯤꯑꯣꯗꯨꯁꯨ ꯎꯠꯆꯔꯦ ꯃꯌꯥꯝ꯫ ꯑꯗꯨꯒ ꯁꯤꯖꯤꯟꯅꯔꯤꯕ ꯃꯆꯜꯁꯤꯡꯁꯦ ꯌꯥꯝꯅ ꯑꯩꯈꯣꯏꯒꯤ ꯌꯨꯝꯊꯣꯡ ꯈꯨꯗꯤꯡꯃꯛꯇ ꯂꯣꯏꯅ ꯂꯩꯕ ꯃꯆꯜ ꯉꯥꯛꯇꯅꯦꯕ ꯑꯩꯅ ꯁꯤꯗ ꯁꯤꯖꯤꯟꯅꯔꯤꯁꯦ, ꯃꯁꯂꯥꯁꯤꯡꯁꯦ꯫ ꯑꯗꯨꯗꯨꯅ ꯀꯥꯔꯣꯟ ꯑꯈꯥꯕꯤ ꯆꯥꯕꯁꯤꯗꯤ ꯑꯩꯈꯣꯏ ꯏꯁꯥꯗꯁꯨ ꯐꯩꯗꯅꯀꯣ꯫ ꯑꯗꯣ ꯃꯔꯨꯗꯨꯗꯤ ꯈꯔ ꯀꯟꯇꯛ ꯇꯧꯕꯁꯨ ꯌꯥꯎꯋꯦꯕꯀꯣ, ꯑꯗꯨꯗꯨꯅ ꯃꯔꯨꯗꯨꯁꯨ ꯂꯧꯊꯣꯛꯑꯒ ꯁꯦꯝꯃꯦ꯫ ꯑꯁꯨꯃꯥꯏꯅꯁꯨ ꯃꯌꯥꯝ ꯇ꯭ꯔꯥꯏ ꯇꯧꯕꯤꯔꯣ꯫ ꯑꯗ ꯑꯩꯅ ꯑꯩꯒꯤ ꯆꯦꯅꯦꯜꯁꯤꯒ ꯉꯁꯥꯏ ꯑꯩꯅ ꯁꯦꯝꯖꯔꯤꯕ ꯈꯔꯁꯦ ꯌꯦꯡꯕꯗ ꯅꯨꯡꯉꯥꯏꯕ, ꯑꯗꯣ ꯃꯊꯪ ꯇꯥꯕ ꯑꯩꯒꯤ ꯚꯤꯗꯤꯑꯣꯁꯤꯡ ꯌꯦꯡꯅꯤꯡꯕ ꯂꯩꯔꯒꯗꯤ ꯄ꯭ꯂꯤꯖ ꯂꯥꯏꯛ, ꯁꯤꯌꯔ, ꯁꯕꯁꯀ꯭ꯔꯥꯏꯕ ꯇꯧꯔꯒ ꯃꯌꯥꯝ ꯁꯞꯄꯣꯔꯠ ꯇꯧꯕꯤꯔꯣ꯫ ꯑꯗꯨꯅꯤ ꯃꯌꯥꯝ, ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ Thank you ꯃꯌꯥꯝ꯫